ꯐꯨꯕꯗ ꯀꯔꯤ ꯐꯥꯎꯋꯦ ꯗꯥ ꯆꯦꯡꯗ? Hello guys, welcome back to my channel. ꯃꯌꯥꯝ, ꯉꯁꯤꯅ ꯍꯣꯁꯄꯤꯇꯥꯜꯗ ꯂꯩꯕ ꯂꯣꯏꯔꯦ꯫ ꯉꯁꯤꯅ, ꯉꯁꯤ ꯂꯥꯁ ꯗꯦꯅꯦ꯫ ꯑꯣ, ꯑꯉꯥꯡꯁꯨ ꯀꯞꯄꯦ꯫ ꯃꯕꯨꯛ ꯂꯥꯝꯕ ꯃꯥꯜꯂꯦ꯫ ꯃꯥꯗꯤ ꯃꯕꯨꯛ ꯂꯥꯝꯃ ꯂꯥꯝꯃ ꯈꯛꯇꯪ ꯀꯞꯄꯦꯕ꯫ ꯁꯤꯗꯅ ꯆꯦꯕꯦꯝ ꯂꯩꯔꯦ꯫ ꯃꯥ ꯃꯩꯉꯥꯟ ꯌꯥꯝ ꯎꯕ ꯌꯥꯗꯦ꯫ ꯁꯤꯗꯅ ꯆꯦꯕꯦꯝꯒꯤ, ꯗꯥ ꯆꯦꯕꯦꯝ ꯃꯃꯥ ꯂꯩꯔꯦ꯫ ꯑꯉꯥꯡ ꯀꯞꯄꯦ꯫ ꯇꯣ, ꯇꯣ꯫ ꯈꯤꯇꯪ ꯅꯣꯝꯕꯗꯤ ꯍꯥꯏꯖꯧ꯫ ꯃꯤ ꯑꯃ ꯂꯩꯔꯦ ꯈꯪꯉꯦꯕ꯫ ꯍꯥꯏꯔꯝꯃꯅꯤ, ꯍꯥꯏꯔꯝꯃꯅꯤ꯫ ꯈꯤꯇꯪ ꯅꯣꯝꯕ ꯂꯦꯞꯄꯅꯦ꯫ ꯌꯥꯁꯦ꯫ ꯏꯁ, ꯈꯤꯇꯪ ꯅꯣꯝꯕꯗ ꯌꯦꯡꯉꯨꯅꯦ, ꯇꯣꯛꯈꯤꯕ꯫ ꯂꯥꯝꯃꯕꯣ? ꯂꯥꯝꯃꯕꯣ? ꯑꯗꯨꯅ ꯃꯥ ꯍꯤꯗꯥꯛ ꯀꯩꯀꯥ ꯄꯤꯊꯛꯈꯤꯒꯦ꯫ ꯑꯗꯨꯒ ꯑꯃꯨꯛ ꯃꯌꯥꯝꯗ ꯑꯃꯨꯛ ꯎꯠꯂꯛꯑꯒꯦ꯫ ꯂꯥꯝꯃꯦ, ꯂꯥꯝꯃꯦ, ꯂꯥꯝꯃꯦ꯫ ꯂꯥꯝꯃꯦ, ꯃꯔꯩ ꯂꯥꯝꯃꯦ꯫ ꯀꯞꯁꯨ ꯀꯞꯄꯤ꯫ ꯃꯥ ꯂꯥꯝꯃ ꯀꯥꯟꯗꯅꯦ ꯃꯥꯒꯤ ꯀꯩꯅꯣ ꯑꯦꯂꯥꯔꯝꯁꯦ ꯉꯥꯏꯈ꯭ꯔꯦ, ꯂꯥꯝꯃ ꯀꯥꯟꯗ ꯀꯞꯄꯒꯤ꯫ ꯑꯩꯈꯣꯏꯅ ꯊꯤꯟꯅꯗ꯭ꯔꯁꯨ ꯌꯥꯔꯦꯕ, ꯀꯔꯝ ꯏꯄꯨꯡꯒ ꯌꯦꯡꯉꯒ ꯄꯤꯊꯛꯄꯗꯣ ꯇꯧꯗ꯭ꯔꯁꯨ ꯌꯥꯔꯦꯕ꯫ ꯆꯞ ꯆꯞ ꯆꯥꯅ ꯍꯧꯋꯦꯕ꯫ ꯑꯗꯨꯝ ꯀꯞꯄꯦꯕ ꯆꯞ ꯆꯥꯅ꯫ ꯃꯁꯛꯇꯣ ꯐꯖꯕꯗ ꯂꯣꯏꯔꯦ꯫ ꯀꯨꯏꯔꯦ ꯀꯨꯏꯔꯦ ꯑꯗꯨꯝ ꯌꯦꯡꯕꯗꯣ ꯅꯨꯡꯉꯥꯏꯔꯦꯕ꯫ ꯃꯄꯥꯒ ꯅꯨꯄꯤ ꯆꯦꯟꯈ꯭ꯔꯕ ꯈꯪꯗꯦ꯫ ꯃꯄꯥ ꯌꯥꯝ ꯅꯨꯡꯉꯥꯏꯇꯦ꯫ ꯑꯩꯉꯣꯟꯗ ꯉꯔꯥꯡ ꯋꯥꯅꯔꯝꯕꯅꯦꯕ꯫ ꯑꯁ, ꯊꯕꯛ ꯂꯩꯇ꯭ꯔꯗꯤ ꯈꯤꯇꯪ ꯇꯞꯅ ꯑꯣꯏꯅ ꯍꯧꯒꯠꯂꯛꯎꯀꯣꯅ꯫ ꯁ꯭ꯋꯥꯏꯁꯦ ꯅꯣꯏꯗꯔꯥ? ꯃꯃꯥꯏꯁꯨ, ꯑꯣ꯫ ꯗꯣꯟ ꯗꯣꯟꯁꯨ ꯂꯥꯎꯕꯅꯦ ꯌꯦꯡꯉꯨ꯫ ꯃꯥꯏ ꯗꯣꯟ ꯗꯣꯟ ꯂꯥꯎꯕꯅꯦ꯫ ꯊꯛꯅꯤꯡꯉꯕ? ꯏꯪꯕ ꯑꯝꯇ ꯌꯦꯡꯒꯦ꯫ ꯁꯣꯝꯗꯅ ꯉꯁꯤꯇꯪ ꯐꯣꯟ ꯄꯥꯏꯕꯗ ꯉꯥꯏꯔꯤ, ꯑꯗꯨꯁꯨ ꯉꯥꯛꯇꯪꯗꯅꯤ, ꯌꯥꯝ ꯀꯨꯏꯅꯗꯤ ꯄꯥꯏꯕ ꯌꯥꯗꯦ꯫ ꯃꯥ ꯕ꯭ꯂꯣꯛ ꯀꯩꯀꯥ ꯊꯥꯒꯠꯄ ꯌꯦꯡꯉꯤ, ꯈꯪꯗ꯭ꯔꯤꯕꯅꯦꯕ꯫ ꯊꯛꯄ ꯂꯣꯏꯁꯤꯜꯂꯛꯀꯗꯧꯔꯦ꯫ ꯌꯥꯝ ꯍꯧꯖꯤꯛꯇꯤ ꯑꯗꯨꯝ ꯐꯖꯅ ꯊꯛꯑꯦ꯫ ꯍꯩꯁꯨ ꯌꯥꯝ ꯍꯩꯔꯦ, ꯆꯥꯃꯁ ꯈꯨꯆꯥꯎꯁꯤꯒ ꯌꯥꯝ ꯍꯩꯅ ꯊꯛꯑꯦ꯫ ꯉꯥꯏꯗꯅꯒꯁꯨ ꯂꯩꯔꯗꯤ ꯀꯛ ꯀꯛ ꯇꯧꯔꯦ꯫ ꯌꯥꯔꯤꯗꯨ ꯂꯣꯏ ꯇꯠꯂꯝꯕ꯭ꯔꯥ ꯈꯪꯗꯦ, ꯆꯥꯃꯁ ꯆꯤꯛꯄꯒꯤ꯫ ꯀꯩꯝ ꯇꯧꯔꯣꯏ꯫ ꯍꯤꯗꯥꯛ ꯊꯛꯑꯁꯤ꯫ ꯁꯤꯅ ꯈꯔꯕꯨꯗꯤ ꯍꯥꯎꯕꯅꯦ꯫ ꯁꯤ ꯊꯛꯄꯗꯤ ꯀꯩꯁꯨꯝ ꯈꯔ ꯀꯩꯅꯣ ꯇꯧꯋꯦꯕ꯫ ꯑꯗꯨꯒ ꯑꯃ ꯊꯛꯂꯛꯄꯗꯅꯦ ꯕꯦꯔꯥ ꯀꯥꯔꯛꯇꯣꯏꯁꯦ꯫ ꯑꯩꯗꯤ ꯁꯤꯁꯦ, ꯃꯥꯏ ꯍꯤꯗꯥꯛꯁꯦ ꯈꯔ ꯈꯥꯏꯌꯦꯕꯀꯣ꯫ ꯁꯤ ꯄꯤꯊꯛꯄꯒꯤ ꯃꯌꯥꯝ ꯔꯤꯌꯦꯛꯁꯟ ꯌꯦꯡꯁꯦꯕꯀꯣ꯫ ꯁꯤꯗꯤ ꯑꯍꯥꯎꯕꯅꯤ ꯊꯛꯑꯣ꯫ ꯌꯥꯝ ꯍꯥꯎꯕꯅꯦ꯫ ꯑꯁ, ꯐꯖꯅ ꯊꯛꯑꯦ ꯌꯦꯡꯉꯨꯅꯦ꯫ ꯍꯥꯎꯇ꯭ꯔꯁꯨ꯫ ꯁꯦ, ꯁꯦ, ꯁꯦ꯫ ꯑꯝꯇꯒ, ꯑꯝꯇꯒ꯫ ꯑꯁ, ꯁꯤꯗ ꯍꯥꯎꯇ꯭ꯔꯁꯨ ꯃꯥꯅꯤ꯫ ꯁꯤ ꯂꯥꯎꯗꯤ ꯊꯤꯔꯔꯣꯏꯁꯦ꯫ ꯁꯤ ꯊꯛꯄꯅꯦꯕ ꯍꯥꯏꯔꯗꯤ ꯑꯗꯨꯝ ꯊꯛꯈ꯭ꯔꯦ꯫ ꯑꯣ, ꯇꯧꯔꯦ, ꯇꯧꯔꯦ꯫ ꯁꯨꯒꯠꯂꯦ ꯈꯤꯇꯪ ꯍꯥꯎꯗꯕ꯫ ꯃꯈꯥꯗ ꯀꯨꯝꯊꯔꯤ꯫ ꯍꯤꯗꯥꯛ ꯈꯔ ꯏꯔꯛꯑꯦ ꯗ꯭ꯔꯦꯁꯤꯡ ꯇꯧꯕꯒꯤ, ꯑꯗꯨꯒ ꯍꯣꯔꯦꯟ ꯅꯨꯡꯗꯥꯡ ꯍꯜꯂꯅꯤꯕꯀꯣ꯫ ꯗ꯭ꯔꯦꯁꯤꯡ ꯇꯧꯕꯒꯤ ꯍꯤꯗꯥꯛ ꯂꯧꯔꯨꯔꯅꯤ꯫ ꯗ꯭ꯔꯦꯁꯤꯡ ꯇꯧꯔꯒ ꯍꯣꯔꯦꯟ ꯅꯨꯡꯗꯥꯡ ꯋꯥꯏꯔꯝ ꯑꯣꯏꯅ ꯍꯜꯂꯅꯤ꯫ ꯇꯟ ꯂꯧꯕ ꯆꯠꯂꯤ꯫ ꯇꯟ ꯂꯧꯔꯒ ꯀꯩꯅꯣ ꯇꯧꯔꯅꯤ꯫ ꯇꯟ ꯂꯩꯔꯝꯗ꯭ꯔꯦ, ꯑꯇꯣꯞꯄꯗ ꯑꯃꯨꯛ ꯍꯪꯒꯦ꯫ ꯑꯩꯈꯣꯏ ꯑꯗꯨꯝ ꯇꯣꯏꯅ ꯂꯧꯅꯕꯗꯨꯅꯦꯕꯀꯣ꯫ ꯑꯗ ꯂꯩꯔꯝꯗ꯭ꯔꯦ, ꯑꯇꯣꯞꯄꯗ ꯑꯃꯨꯛ ꯍꯪꯒꯦꯅ ꯆꯠꯂꯤ꯫ ꯐꯪꯉꯦ, ꯁꯤꯗ ꯇꯟ ꯉꯥꯏꯔꯤ, ꯄꯨꯔꯒ ꯄꯨꯂꯞ ꯆꯥꯃꯤꯟꯅꯔꯨꯔꯅꯤ꯫ ꯂꯧꯔꯛꯑꯦ, ꯁꯤ ꯆꯥꯔꯒ ꯂꯩꯔꯅꯤ꯫ ꯃꯃꯥꯅ ꯑꯍꯥꯟꯕ ꯑꯉꯥꯡ ꯄꯝꯕꯅꯦ꯫ ꯍꯧꯖꯤꯛꯇꯤ ꯃꯃꯥꯁꯨ ꯈꯔ ꯐꯒꯠꯂꯦꯕꯀꯣ꯫ ꯑꯗꯣ ꯉꯁꯤ ꯆꯠꯄ ꯅꯨꯃꯤꯠꯁꯤꯗ ꯈꯤꯇꯪ ꯅꯨꯡꯉꯥꯏꯌꯦꯅ ꯑꯉꯥꯡ ꯄꯝꯃꯒ ꯁꯪꯒꯣꯝ ꯄꯤꯊꯛꯄꯤꯔꯤ꯫ ꯌꯥꯝ ꯅꯨꯡꯁꯤꯕ ꯃꯨꯃꯦꯟꯅꯦ꯫ ꯃꯌꯥꯝ ꯌꯨꯝ ꯍꯟꯗꯣꯔꯦ꯫ ꯂꯣꯏꯅ ꯂꯣꯏꯁꯤꯟꯕ ꯂꯣꯏꯔꯦ꯫ ꯄꯣꯠ ꯆꯩꯈꯩ ꯃꯄꯥꯟꯗ ꯊꯥꯡꯗꯣꯛꯈ꯭ꯔꯦ꯫ ꯑꯉꯥꯡꯁꯨ ꯂꯥꯁ ꯑꯣꯏꯅ, ꯍꯥꯏꯗꯤ ꯒꯥꯔꯤ ꯃꯅꯨꯡꯗꯀꯣ ꯀꯞꯄꯛꯑꯗꯤ ꯃꯕꯨꯛ ꯊꯜꯍꯟꯕꯒꯤ ꯃꯕꯣꯛꯅ ꯍꯤꯗꯥꯛ ꯊꯛꯏ꯫ ꯑꯗꯨꯒ ꯑꯩꯈꯣꯏ ꯆꯦꯅ ꯂꯥꯁ ꯑꯣꯏꯅ ꯗ꯭ꯔꯤꯞ ꯌꯥꯜꯂꯤ꯫ ꯁꯤ ꯂꯩꯔꯦ, ꯃꯥ ꯗ꯭ꯔꯤꯞ ꯌꯥꯜꯂꯤ꯫ ꯑꯗꯨꯒ ꯂꯣꯏꯔꯦ, ꯄꯣꯠ ꯆꯩ, ꯃꯅꯨꯡꯗ ꯄꯣꯠ ꯆꯩꯗꯤ ꯄꯥꯛ ꯂꯩꯇ꯭ꯔꯦ꯫ ꯃꯄꯥꯟꯗ ꯄꯣꯠ ꯆꯩ ꯈꯔ ꯂꯩꯔꯤ꯫ ꯃꯄꯥꯟꯗ ꯄꯣꯠ ꯆꯩ ꯂꯩ꯫ ꯃꯄꯥꯟꯗ ꯄꯣꯠ ꯆꯩ ꯂꯣꯏꯅ ꯊꯥꯡꯗꯣꯛꯑꯒ ꯂꯩꯔꯦ꯫ ꯃꯌꯥꯝ ꯌꯨꯝ ꯍꯜꯂꯝꯗꯥꯏꯗ, ꯀꯩꯅꯣꯁꯦ ꯌꯨꯝ ꯍꯟꯗꯣꯔꯦ꯫ ꯀꯔꯤ ꯐꯥꯎꯒꯦ ꯌꯨꯝ ꯍꯜꯂꯝꯗꯥꯏꯁꯤꯕꯣ? ꯀꯔꯤꯝ ꯐꯥꯎꯗꯦ ꯀꯩꯅꯣ, ꯌꯨꯝ ꯍꯜꯂꯦ꯫ ꯀꯩꯅꯣ, ꯀꯔꯤꯝ ꯐꯥꯎꯗꯕ? ꯃꯇꯝ ꯂꯣꯏꯔꯗꯤ ꯍꯟ ꯇꯥꯕꯅꯤ꯫ ꯌꯨꯝꯗ ꯅꯨꯡꯗꯤ ꯅꯨꯡꯉꯥꯏꯔꯅꯤ꯫ ꯍꯥꯏꯗꯤ ꯁꯤ ꯂꯩꯕ ꯌꯥꯝ ꯇꯨꯝꯐꯝ ꯆꯥꯐꯝ ꯅꯨꯡꯉꯥꯏꯇꯦꯕ꯫ ꯑꯗꯣ ꯑꯩꯅ ꯃꯃꯥꯡꯒꯤꯗ ꯑꯉꯥꯡꯗꯣ ꯅꯦꯒ꯭ꯔꯣ ꯃꯥꯟꯕꯗꯣ ꯅꯦꯒ꯭ꯔꯣ ꯃꯥꯟꯗ꯭ꯔꯦ, ꯉꯧꯔꯣꯛ ꯉꯧꯅ ꯄꯣꯛꯑꯦ꯫ ꯑꯗꯨꯅ ꯂꯣꯏ ꯎꯊꯣꯛ ꯌꯥꯔꯦ꯫ ꯅꯠꯇꯦ, ꯐꯖꯔꯕꯅꯤꯅ ꯍꯧꯖꯤꯛꯇꯤ꯫ ꯐꯖꯔꯕꯅꯤꯅ ꯂꯣꯏ ꯎꯊꯣꯛꯈ꯭ꯔꯦ꯫ ꯂꯣꯏ ꯎꯊꯣꯛꯈ꯭ꯔꯦ꯫ ꯑꯉꯥꯡ ꯑꯍꯥꯟꯕ ꯄꯨꯊꯣꯛꯄꯗꯣ, ꯑꯍꯥꯟꯕ ꯎꯕꯗꯣ ꯀꯔꯤ ꯐꯥꯎꯋꯦ ꯗꯥ ꯁꯦꯝꯗ? ꯅꯨꯄꯥꯔ ꯅꯨꯄꯤꯔ ꯍꯪꯅꯤꯡꯕ ꯐꯥꯎꯋꯦ꯫ ꯑꯗꯨꯒ ꯅꯨꯄꯤꯅꯦ ꯈꯪꯉ ꯃꯇꯨꯡꯗꯗꯤ ꯈꯪꯍꯧꯗꯅ ꯄꯨꯊꯣꯔꯛꯄ ꯅꯠꯇ꯭ꯔꯣ ꯑꯉꯥꯡꯗꯣ? ꯄꯨꯊꯣꯔꯛꯄ ꯃꯇꯨꯡ, ꯑꯗꯨꯗꯤ ꯑꯍꯥꯟꯕ ꯐꯥꯔꯁ ꯎꯕꯗ ꯀꯩ ꯐꯥꯎꯋꯦ? ꯑꯩ ꯏꯆꯥꯁꯦ ꯃꯁꯛ ꯌꯥꯝ ꯐꯖꯩꯅꯦ ꯀꯥꯏ꯫ ꯑꯗꯨꯅꯕꯨ ꯍꯦꯛꯇ ꯀꯩꯅꯣ ꯇꯧꯕꯒ ꯚꯤꯗꯤꯑꯣꯒ ꯁꯠ ꯅꯝꯃꯒ ꯊꯥꯒꯠꯈ꯭ꯔꯦꯕ꯫ ꯑꯗꯩꯗꯤ ꯔꯦꯁꯄꯣꯟꯁ ꯌꯥꯝ ꯐꯖꯩꯀꯣ ꯗꯥ ꯁꯦꯝꯕ? ꯌꯥꯝ ꯐꯖꯩ, ꯃꯌꯥꯝꯒꯤ ꯁꯞꯄꯣꯔꯠꯅ ꯌꯥꯝꯅ ꯔꯦꯁꯄꯣꯟꯁ ꯌꯥꯝ ꯐꯖꯔꯦ꯫ ꯌꯥꯗꯦ, ꯇꯧꯔꯣꯏ꯫ ꯑꯩꯗꯤ ꯉꯝꯃꯔꯣꯏꯗ꯫ ꯁꯒꯤꯇꯥ, ꯅꯪ꯫ ꯑꯩꯈꯣꯏ ꯏꯕꯦꯝꯃꯁꯦ ꯄꯨꯛꯂꯩ ꯂꯩꯈꯠꯈ꯭ꯔꯦ꯫ ꯂꯤꯈꯠꯄꯗ꯫ ꯍꯥꯏꯌꯣ꯫ ꯄꯨꯡꯆꯥꯎ ꯆꯥꯎꯈ꯭ꯔꯦ ꯌꯦꯡꯉꯣ꯫ ꯄꯣꯠꯄꯩꯗꯨ ꯂꯣꯏ ꯀꯣꯊꯣꯛꯀꯅꯤ, ꯌꯥꯝ ꯍꯩꯕꯅꯦ ꯑꯗꯨ ꯀꯣꯊꯣꯛꯄ꯫ ꯑꯉꯥꯡꯒꯤꯅꯤꯀꯣꯗꯣ꯫ ꯑꯗꯨ ꯅꯅꯥꯎꯒꯤꯗꯤꯀꯣ꯫ ꯍꯥꯏꯌꯣ꯫ ꯈꯪꯗꯦ, ꯑꯩ ꯉꯥꯏꯍꯥꯛ ꯂꯩꯔ ꯌꯦꯡꯒꯦ, ꯌꯥꯗꯕ꯭ꯔꯣ? ꯑꯩꯈꯣꯏ ꯄꯤꯛꯇ꯭ꯔꯨ ꯃꯥꯟꯕꯅꯤ ꯃꯃꯥꯏ꯫ ꯈꯔ ꯍꯋꯥꯏꯗꯨꯅ ꯁꯤꯕꯣ꯫ ꯍꯣꯏ, ꯁꯥꯏ ꯇꯧꯋꯤꯀꯣ꯫ ꯀꯨꯠꯄꯒꯤ ꯂꯧꯋꯦ ꯍꯥꯏꯅ꯫ ꯑꯗꯨꯒꯤꯅꯤ ꯃꯥꯅ ꯃꯁꯤ ꯃꯥꯅ ꯆꯪꯁꯤꯜꯂꯦ, ꯆꯪꯁꯤꯜꯂꯦꯅ ꯑꯩꯈꯣꯏꯅ ꯍꯥꯏ꯫ ꯁꯤꯁꯦ ꯀꯨꯠꯁꯤꯟꯕꯁꯤꯗ ꯁꯤꯁꯦ꯫ ꯄ꯭ꯔꯤꯊꯤꯕꯤꯅ ꯀꯨꯠꯄꯗꯣ꯫ ꯄ꯭ꯔꯤꯊꯤꯕꯤꯅ ꯑꯗꯨꯃꯥꯏꯅ ꯏꯆꯥꯅꯨꯄꯤꯅ ꯅꯝꯃꯤ꯫ ꯁꯥꯏ ꯇꯧꯔꯦ꯫ ꯇꯧꯔꯣ, ꯇꯧꯔꯣ꯫ ꯍꯥꯏꯌꯣ꯫ ꯑꯁ, ꯀꯧꯅꯤꯡꯕꯤꯗꯨꯅꯦꯕ ꯈꯥꯡꯒꯠꯂꯒ꯫ ꯍꯥꯏꯅꯨꯁꯦ꯫ ꯅꯅꯥ ꯍꯥꯏꯌꯣ꯫ ꯑꯗꯨ ꯃꯌꯥꯝ ꯚꯤꯗꯤꯑꯣꯁꯤꯁꯨ ꯂꯣꯏꯁꯤꯜꯂꯒꯦ꯫ ꯅꯨꯡꯉꯥꯏꯕꯤꯔꯗꯤ ꯃꯌꯥꯝꯅ ꯂꯥꯏꯛ, ꯁꯤꯌꯔ ꯑꯦꯟ ꯁꯕꯁꯀ꯭ꯔꯥꯏꯕ ꯇꯧꯕꯤꯔꯝꯃꯣ꯫ ꯕꯥꯏ꯫